ꯑꯩ ꯉꯁꯤꯗꯤ ꯃꯨꯈꯤ ꯄꯥꯟꯁꯦ ꯊꯣꯡꯖꯒꯦ. ꯑꯗꯣ ꯅꯍꯥꯟꯃꯨꯛ ꯑꯩꯅ ꯏꯔꯣꯜꯂꯒ ꯊꯥꯒꯠꯆꯈꯤꯕꯗꯨꯗꯤ ꯕꯣꯝꯕꯦꯗꯒꯤ ꯑꯗꯨꯝ ꯄꯥꯟꯅꯦꯕ. ꯑꯗꯨꯁꯨ ꯍꯥꯎꯋꯦ. ꯑꯗꯨꯏꯁꯨ ꯑꯩꯈꯣꯏꯁꯤꯅ ꯃꯤꯇꯩꯒꯤ ꯃꯨꯈꯤ ꯄꯥꯟꯗꯨꯅꯦ. ꯉꯔꯥꯡ ꯄꯤꯕꯤꯔꯛꯏꯅꯦ ꯀꯩꯅꯣꯗꯒꯤ ꯖꯦꯅꯤꯝꯁꯇꯒꯤ ꯏꯆꯦ ꯃꯥꯃꯅ ꯄꯤꯕꯤꯔꯛꯄꯅꯦ. ꯃꯆꯥꯅꯨꯄꯤꯒꯤꯗꯃꯛꯇ ꯄꯤꯖꯔꯛꯄꯅꯦ. ꯑꯗꯣ ꯑꯩꯈꯣꯏ ꯄꯨꯟꯅ ꯆꯥꯃꯤꯟꯅꯁꯦꯅ ꯁꯤ ꯊꯣꯡꯖꯔꯛꯑꯒꯦ. ꯑꯗꯨꯒ ꯑꯩ ꯏꯃꯧ ꯅꯨꯄꯤ ꯑꯃꯅꯁꯨ ꯅꯦꯀꯥꯅ ꯊꯣꯡꯕ ꯄꯥꯟꯗꯣ ꯑꯝꯇ ꯊꯣꯡꯕꯤꯔꯛꯑꯣꯅ ꯍꯥꯏꯔꯛꯄꯅꯦ. ꯑꯗꯣ ꯑꯩ ꯉꯁꯤ ꯊꯣꯡꯖꯔꯛꯑꯒꯦ. ꯃꯌꯥꯝ ꯌꯦꯡꯃꯤꯟꯅ. ꯑꯗꯣ ꯁꯤꯡꯖꯨ ꯑꯃꯁꯨ ꯌꯥꯎꯖꯔꯛꯀꯅꯤꯀꯣ. ꯁꯤꯡꯖꯨ ꯃꯊꯦꯜ ꯑꯃꯒ ꯑꯗꯒꯤ ꯄꯥꯟ ꯊꯣꯡꯕ ꯑꯃꯒ. ꯄꯥꯟ ꯊꯣꯡꯕꯒꯤꯅꯦ ꯉꯥ ꯉꯧꯖꯔꯦ. ꯃꯨꯀꯥ ꯉꯥꯒ ꯉꯁꯥꯡꯒ. ꯉꯥꯔꯤ. ꯑꯩ ꯄꯥꯟꯁꯦ ꯃꯍꯤ ꯊꯥꯡꯒꯠꯆꯔꯦ. ꯑꯃꯣꯟ ꯅꯤꯇꯪ ꯀꯥꯝꯊꯣꯛꯆꯒꯦ. ꯄꯥꯟꯗꯨ ꯁꯤ ꯂꯩꯔꯦ. ꯑꯗꯣ ꯄꯥꯟꯁꯦ ꯃꯍꯤꯁꯦ ꯏꯪꯉꯤꯉꯩꯗ ꯍꯥꯞꯆꯤꯜꯍꯧꯔꯒꯦ. ꯑꯩꯈꯣꯏꯒꯤ ꯄꯥꯟ ꯈꯨꯊꯣꯡꯁꯤꯗꯀꯣ ꯑꯩꯈꯣꯏꯒꯤ ꯉꯥ ꯌꯥꯎꯗꯕꯤ ꯊꯥꯎ ꯉꯧꯔꯒ ꯊꯣꯡꯕ ꯑꯃ. ꯑꯩꯈꯣꯏꯒꯤ ꯄꯥꯟꯗꯣ ꯑꯩꯈꯣꯏꯒꯤ ꯊꯥꯎ ꯉꯧꯈ꯭ꯔꯒ ꯑꯩꯈꯣꯏꯒꯤ ꯍꯋꯥꯏꯖꯥꯔꯕꯨꯗꯤ ꯑꯗꯨꯝ ꯊꯥꯛꯑꯅꯤ, ꯁꯤꯁꯨ ꯊꯥꯛꯑꯅꯤ. ꯑꯗꯨ ꯊꯣꯡꯕ ꯑꯃꯁꯤꯅ ꯑꯆꯝꯕ ꯈꯨꯊꯣꯡꯅꯤ. ꯑꯆꯝꯕ ꯈꯨꯊꯣꯡ ꯍꯥꯏꯕꯗꯤ ꯑꯩꯅ ꯁꯤꯗ ꯍꯥꯞꯆꯗꯣꯏꯁꯦ ꯉꯥꯔꯤꯁꯨ ꯍꯥꯞꯅꯤ, ꯂꯣꯏ ꯍꯥꯞꯅꯤꯀꯣ. ꯑꯗ ꯑꯩ ꯍꯧꯖꯤꯛ ꯅꯥꯀꯨꯞꯄꯤ ꯈꯔ ꯍꯥꯞꯆꯔꯒꯦ. ꯑꯗꯒꯤ ꯉꯥꯔꯤ ꯈꯔ ꯍꯥꯞꯆꯔꯒꯦ. ꯉꯥꯔꯤꯁꯦ ꯄꯥꯟ ꯊꯣꯡꯕꯗꯤ ꯈꯔ ꯌꯥꯝꯗ꯭ꯔꯗꯤ ꯍꯥꯎꯇꯦ. ꯑꯗꯒꯤ ꯑꯩ ꯁꯤ ꯁꯧꯒꯠꯂꯛꯑꯒ ꯁꯤ ꯍꯥꯟꯅ ꯀꯥꯝꯊꯣꯛꯑꯁꯨ ꯌꯥꯔꯦ. ꯁꯤ ꯍꯥꯟꯅ ꯀꯥꯝꯊꯣꯛꯈ꯭ꯔꯒ ꯍꯣꯔꯦꯟ ꯁꯣꯟꯊꯔꯝꯗꯥꯏꯗ ꯃꯨꯀꯥ ꯉꯥ ꯊꯥꯛꯑꯅꯤ. ꯉꯥꯕꯨꯗꯤ ꯑꯦꯅꯤ ꯑꯄꯥꯝꯕ ꯊꯥꯛꯄ ꯌꯥꯏꯀꯣ. ꯑꯗꯣ ꯑꯩꯗꯤ ꯃꯨꯀꯥ ꯉꯥꯅ ꯆꯥꯟꯅꯖꯕ ꯃꯥꯜꯂꯦ ꯄꯥꯟꯁꯦ. ꯑꯗꯨꯅ ꯃꯨꯀꯥ ꯉꯥ ꯑꯣꯏꯅ ꯊꯥꯛꯑꯅꯤ. ꯑꯗꯨꯒ ꯃꯣꯔꯣꯛ ꯍꯩꯔꯧꯅ ꯍꯣꯔꯦꯟ ꯀꯩꯅꯣꯗꯣ ꯀꯥꯝꯕ ꯂꯣꯏꯔꯒ ꯑꯣꯏꯅ ꯊꯥꯛꯆꯔꯒꯦ. ꯑꯩ ꯁꯤꯡꯖꯨꯒꯤ ꯃꯪꯒꯟ ꯈꯔ ꯉꯧꯖꯔꯒꯦ. ꯑꯩ ꯁꯤꯡꯖꯨꯒꯤ ꯃꯪꯒꯟ ꯉꯧꯔꯦ. ꯌꯥꯝꯗꯤ ꯊꯥꯛꯑꯣꯏꯗ, ꯌꯥꯝ ꯊꯥꯛꯄꯗꯁꯨ ꯍꯥꯎꯔꯣꯏ. ꯁꯤꯡꯖꯨꯒꯤ ꯃꯣꯔꯣꯛꯅꯦ. ꯃꯪꯒꯟ ꯁꯨꯖꯔꯦ. ꯁꯤꯡꯖꯨꯒꯤ ꯃꯌꯥꯟ ꯏꯀꯥꯏꯊꯕꯤꯒ ꯁꯤꯅ ꯇꯣꯅꯤꯡꯈꯣꯛꯀ. ꯑꯗꯒꯤ ꯁꯤꯅ ꯍꯩꯕꯤ ꯃꯅꯥ. ꯄꯥꯟꯁꯦ ꯃꯈꯨꯝ ꯍꯥꯡꯗꯣꯛꯑꯦ. ꯑꯗꯩ ꯊꯥꯛꯄ ꯌꯥꯕ ꯊꯥꯛꯆꯔꯛꯑꯒꯦ.
모로 각설하게 여기 좀 닭슬라게 이렇게 호이자 닭슬라게 또 호이자 진주 수브 호래 좀 đôi pakhondo nahan dileraktre do nahan yam thobune silai ge to kor lai hujik lai bajalan mani phangdre ne pakhondo muga ko phutigom pakhonga thaga di chinga hawar do ba lage ai nga se thakchirage nga se thae 이 박혼 방드레 그리고 이제 닭살하게 그리고 박혼 닭살야 돼 친구 하와도 본 먹게 해나 좀 쓰게 내가 살게 돼 옷다번 또 박혼 방에 박혼에 닭슬라게 박혼 방에 박혼 juga 합슬라게 농아이래 또 아메리카기 마틴 분육시비드나 라이크 떠비요 셰어 떠비요 서브스크라이브 떠비요 아이 싱주 어묵 수저라게고 아이 좀 마탕 남방암 보이자게 아이 마탕주 좀 남자라게 야니 시기디 신주 수저라게 mengganapke na hay bi mana mayam hawdo mali ko hawdo mali hawdo har ni do me kagi mathen bunung sibiduna like tawbiyo share tawbiyo ay mathang nambang amboy jage sinju mayan so pibire ine ngarang thank you
Thank you, Susmita. Thank you, Gi. Thank you, Susmita. Thank you. Susmita Gi Mama Su. Thank you. Sinju Gi Mayan. Hinjang napi ang pibida eh. Ay nga sige na di matang size dahil sanjarage. Mayam like to view, share to view ko. Kaubi ko no. Kami niyang pibida oh. Kami niyang pibida oh mayam. Mayam aigi pan thongba loijare do moi machu se kanu ne khoi gi morok se khat angang ma moi gi kanu gi machu se gas gi morok se aduna ne degi sina haibi mana ne adai kai thabi ne meyan tawraga adai mangana suba ne singju ma mayam me kage mathe bunu sibiduna like to view share to view subscribe to view ko mayam comment yam pibiro o comment piri gai akhoi da sunu ngai je ba comment yam pibiro ko mayam pulama pu me kana me kage mathel na khurumjari